ꯁꯅꯥ ꯑꯣꯜꯍꯟꯕ ꯉꯝꯕ ꯈꯨꯠ ꯋꯥꯔꯤ ꯃꯆꯥ ꯑꯁꯤ ꯃꯤꯌꯥꯝꯗ ꯂꯥꯟꯊꯣꯛꯆꯔꯤ꯫ ꯇꯥꯕꯤꯔꯁꯤ꯫ ꯅꯤꯡꯊꯧ ꯑꯃꯒꯤ ꯋꯥꯔꯤꯅꯤ꯫ ꯅꯤꯡꯊꯧ ꯑꯗꯣ ꯌꯥꯝꯅ ꯃꯤꯍꯧ ꯆꯥꯎꯔꯝꯃꯤ꯫ ꯃꯍꯥꯛꯀꯤ ꯑꯄꯥꯝꯕꯒꯤ ꯉꯝꯈꯩ ꯂꯩꯔꯝꯗꯦ꯫ ꯃꯍꯥꯛꯀꯤ ꯁꯅꯥ ꯃꯔꯥꯡ ꯀꯥꯏꯅ ꯂꯩꯔꯝꯃꯤ, ꯑꯗꯨꯕꯨ ꯃꯍꯥꯛꯅꯗꯤ ꯃꯗꯨꯗꯒꯤ ꯍꯦꯟꯅ ꯄꯥꯝꯂꯝꯃꯤ꯫ ꯑꯌꯥꯝꯕ ꯃꯇꯝꯗ ꯄꯩꯗꯨꯅ ꯊꯝꯂꯤꯕ ꯁꯅꯥꯁꯤꯡ ꯑꯗꯣ ꯃꯁꯤꯡ ꯊꯤ ꯊꯤꯗꯨꯅ ꯂꯩꯔꯝꯃꯤ꯫ ꯅꯣꯡꯃ ꯁꯥꯙꯨ ꯑꯃ ꯃꯍꯥꯛꯀꯤ ꯀꯣꯅꯨꯡꯗ ꯂꯥꯛꯂꯒ ꯅꯤꯡꯊꯧ ꯑꯗꯨꯗ ꯍꯥꯏꯔꯝꯃꯤ, "ꯍꯦ ꯅꯤꯡꯊꯧ, ꯅꯍꯥꯛ ꯌꯥꯝꯅ ꯏꯅꯥꯛ ꯀꯩꯔꯥꯛ ꯈꯨꯟꯕ ꯅꯤꯡꯊꯧ ꯑꯃꯅꯤ ꯍꯥꯏꯕ ꯑꯩ ꯈꯪꯏ꯫ ꯑꯗꯨꯕꯨ ꯃꯗꯨꯅ ꯅꯍꯥꯛꯄꯨ ꯅꯨꯡꯉꯥꯏꯕ ꯃꯄꯨꯡ ꯐꯥꯍꯟꯗꯦ ꯍꯥꯏꯕꯁꯨ ꯈꯪꯏ꯫ ꯅꯍꯥꯛꯅ ꯃꯥꯂꯦꯝ ꯑꯁꯤꯒꯤ ꯈ꯭ꯋꯥꯏꯗꯒꯤ ꯅꯨꯡꯉꯥꯏꯕ ꯃꯤ ꯑꯃ ꯑꯣꯏꯅꯕꯒꯤꯗꯃꯛꯇ ꯀꯔꯤ ꯇꯧꯕ ꯄꯥꯝꯃꯤ? ꯃꯗꯣ ꯑꯩꯅ ꯄꯤꯕ ꯉꯝꯒꯅꯤ꯫" ꯅꯤꯡꯊꯧ ꯑꯗꯨꯅ ꯈꯜꯂꯝꯃꯤ, ꯀꯔꯤꯒꯨꯝꯕ ꯃꯍꯥꯛꯀꯤ ꯍꯧꯖꯤꯛ ꯂꯩꯔꯤꯕ ꯁꯅꯥꯁꯤꯡ ꯑꯁꯤꯗꯒꯤ ꯍꯦꯟꯅ ꯌꯥꯝꯅ ꯂꯩꯔꯕꯗꯤ ꯃꯍꯥꯛ ꯅꯨꯡꯉꯥꯏꯒꯅꯤ꯫ ꯑꯗꯨꯒ ꯃꯍꯥꯛꯅ ꯈꯨꯝꯂꯛꯑꯝꯃꯤ, "ꯑꯩꯅ ꯍꯦꯛ ꯁꯣꯛꯄ ꯈꯨꯗꯤꯡꯃꯛ ꯁꯅꯥ ꯑꯣꯜꯍꯟꯕ ꯉꯝꯂꯕꯗꯤ ꯑꯩꯍꯥꯛ ꯌꯥꯝꯅ ꯅꯨꯡꯉꯥꯏꯒꯅꯤ꯫" "ꯅꯍꯥꯛ ꯁꯣꯏꯗ꯭ꯔꯕꯔꯥ?" ꯁꯥꯙꯨ ꯑꯗꯨꯅ ꯍꯪꯂꯝꯃꯤ꯫ ꯅꯤꯡꯊꯧꯅ ꯈꯨꯗꯛꯇ ꯈꯨꯝꯃꯤ, "ꯁꯣꯏꯗ꯭ꯔꯦ꯫" ꯁꯥꯙꯨ ꯑꯗꯨꯅ ꯃꯈꯥ ꯇꯥꯅ ꯍꯥꯏꯔꯛꯏ, "ꯐꯔꯦ, ꯑꯗꯨꯗꯤ ꯍꯌꯦꯡ ꯅꯨꯃꯤꯠ ꯍꯦꯛ ꯊꯣꯔꯛꯄ ꯃꯇꯝꯗꯒꯤ ꯅꯍꯥꯛꯅ ꯍꯦꯛ ꯁꯣꯛꯄ ꯈꯨꯗꯤꯡꯃꯛ ꯁꯅꯥ ꯑꯣꯜꯂꯒꯅꯤ꯫ ꯌꯥꯔꯦꯀꯣ?" ꯅꯤꯡꯊꯧ ꯑꯗꯨ ꯅꯨꯡꯉꯥꯏꯕꯅ ꯑꯍꯤꯡ ꯃꯤꯠ ꯀꯞꯂꯥꯞ ꯑꯃ ꯐꯥꯎꯕ ꯇꯨꯝꯂꯝꯗꯦ꯫ ꯌꯥꯝꯅ ꯉꯥꯏꯉꯝꯗꯅ ꯅꯨꯃꯤꯠ ꯊꯣꯛꯄ ꯉꯥꯏꯔꯝꯃꯤ꯫ ꯃꯊꯪꯒꯤ ꯅꯨꯃꯤꯠꯀꯤ ꯅꯨꯃꯤꯠ ꯍꯦꯛ ꯊꯣꯔꯛꯄꯗ ꯃꯍꯥꯛꯅ ꯇꯨꯝꯕ ꯍꯧꯒꯠꯂꯒ ꯃꯍꯥꯛꯀꯤ ꯐꯃꯨꯡ ꯍꯦꯛ ꯁꯣꯛꯂꯨꯕꯗ ꯁꯅꯥ ꯑꯣꯟꯊꯣꯛꯈꯤꯔꯝꯃꯤ꯫ ꯃꯍꯥꯛꯅ ꯃꯊꯟꯇ ꯁꯣꯟꯖꯔꯝꯃꯤ, "ꯀꯌꯥꯗ ꯅꯨꯡꯉꯥꯏꯔꯕ! ꯑꯩꯍꯥꯛꯅ ꯁꯣꯛꯄ ꯈꯨꯗꯤꯡꯃꯛ ꯁꯅꯥ ꯑꯣꯜꯂꯒꯗꯕ꯫ ꯑꯩꯍꯥꯛ ꯃꯥꯂꯦꯝꯁꯤꯒꯤ ꯈ꯭ꯋꯥꯏꯗꯒꯤ ꯏꯅꯥꯛ ꯈꯨꯟꯕ, ꯅꯨꯡꯉꯥꯏꯕ ꯃꯤꯁꯛ ꯑꯗꯨ ꯑꯣꯏꯔꯒꯅꯤ꯫" ꯃꯍꯥꯛꯅ ꯃꯍꯥꯛꯀꯤ ꯑꯉꯛꯄ ꯁꯛꯇꯤ ꯑꯁꯦ ꯃꯍꯥꯛꯀꯤ ꯅꯨꯡꯁꯤꯔꯕꯤ ꯃꯍꯥꯔꯥꯅꯤ ꯑꯃꯗꯤ ꯑꯃꯠꯇ ꯉꯥꯏꯔꯕꯤ ꯃꯆꯥꯅꯨꯄꯤꯗ ꯎꯠꯄ ꯄꯥꯝꯂꯝꯃꯤ꯫ ꯃꯍꯥꯛꯅ ꯃꯗꯨ ꯑꯌꯨꯛꯀꯤ ꯆꯔꯥ ꯋꯥꯜꯂꯒ ꯎꯠꯂꯒꯦ ꯈꯜꯂꯗꯨꯅ ꯁꯪꯒꯣꯝ ꯒ꯭ꯂꯥꯁ ꯑꯃꯒ ꯍꯩ ꯔꯥ ꯈꯔꯒ ꯄꯨꯔꯛꯅꯕ ꯃꯅꯥꯏ ꯃꯁꯟꯁꯤꯡ ꯑꯗꯨꯗ ꯌꯥꯊꯪ ꯇꯥꯎꯊꯔꯝꯃꯤ꯫ ꯃꯅꯥꯏꯁꯤꯡ ꯑꯗꯨꯅ ꯁꯪꯒꯣꯝ ꯑꯃꯗꯤ ꯍꯩ ꯔꯥꯁꯤꯡ ꯑꯗꯣ ꯃꯍꯥꯛꯀꯤ ꯃꯃꯥꯡꯗ ꯊꯝꯕꯒ ꯁꯪꯒꯣꯝ ꯑꯗꯣ ꯊꯛꯀꯦ ꯍꯥꯏꯗꯨꯅ ꯊꯥꯡꯒꯠꯂꯨꯕꯗ ꯁꯅꯥ ꯑꯣꯟꯊꯣꯛꯈ꯭ꯔꯦ꯫ ꯍꯩ ꯔꯥꯁꯤꯡ ꯑꯗꯣ ꯆꯥꯒꯦ ꯍꯥꯏꯅ ꯁꯣꯛꯂꯨꯕꯗꯁꯨ ꯁꯅꯥ ꯑꯣꯟꯊꯣꯛꯈ꯭ꯔꯦ꯫ ꯃꯍꯥꯛ ꯃꯕꯨꯛ ꯂꯥꯝꯂꯛꯂꯝꯃꯤ꯫ ꯃꯗꯨꯗꯒꯤ ꯃꯊꯟꯇ ꯁꯣꯟꯖꯔꯝꯃꯤ, "ꯑꯩ ꯁꯅꯥ ꯑꯁꯤꯅ ꯆꯥꯕ ꯑꯃꯗꯤ ꯊꯛꯄ ꯐꯪꯗ꯭ꯔꯦ꯫ ꯍꯧꯖꯤꯛ ꯑꯩ ꯀꯔꯤ ꯇꯧꯕ ꯇꯥꯏ?" ꯃꯍꯥꯛꯅ ꯂꯧꯁꯤꯡ ꯑꯗꯣ ꯈꯜꯂꯒ ꯄꯨꯊꯣꯛꯇꯨꯅ ꯍꯥꯏꯔꯛꯂꯝꯃꯤ꯫ ꯃꯍꯥꯛꯀꯤ ꯃꯍꯥꯔꯥꯅꯤꯕꯨ ꯀꯧꯔꯒ ꯃꯉꯣꯟꯗ ꯁꯪꯒꯣꯝ ꯑꯃꯗꯤ ꯍꯩ ꯔꯥ ꯏꯟꯅꯅꯕ ꯍꯥꯏꯔꯛꯂꯝꯃꯤ꯫ ꯑꯗꯨꯕꯨ ꯃꯍꯥꯛꯀꯤ ꯅꯨꯡꯁꯤꯖꯔꯕ ꯃꯍꯥꯔꯥꯅꯤ ꯑꯗꯣ ꯃꯍꯥꯛꯅ ꯍꯦꯛ ꯊꯦꯡꯂꯨꯕ ꯃꯤꯀꯨꯞꯇ ꯐꯖꯔꯕ ꯁꯅꯥꯒꯤ ꯃꯨꯔꯇꯤ ꯑꯃ ꯑꯣꯟꯗꯨꯅ ꯃꯃꯥꯡꯗ ꯆꯞ ꯂꯦꯞꯇꯨꯅ ꯂꯩꯊꯣꯛꯈ꯭ꯔꯦ꯫ ꯈꯨꯗꯛ ꯑꯗꯨꯗ ꯃꯍꯥꯛꯀꯤ ꯅꯨꯡꯁꯤꯖꯔꯕꯤ ꯃꯆꯥꯅꯨꯄꯤ ꯑꯗꯨꯁꯨ ꯇꯐꯤꯡ ꯇꯐꯤꯡ ꯆꯦꯟꯁꯤꯜꯂꯛꯄꯗ ꯃꯄꯥꯅ ꯍꯦꯛ ꯀꯣꯜꯂꯨꯕꯗꯒꯤ ꯁꯅꯥꯒꯤ ꯃꯨꯔꯇꯤ ꯑꯃ ꯑꯣꯟꯊꯣꯛꯈ꯭ꯔꯦ꯫ ꯅꯤꯡꯊꯧ ꯎꯄꯥꯏ ꯂꯩꯇ꯭ꯔꯦ꯫ ꯑꯣꯛ ꯈꯣꯡꯅ ꯀꯞꯇꯨꯅ ꯁꯥꯙꯨ ꯑꯗꯨꯕꯨ ꯀꯧ ꯀꯧꯗꯨꯅ ꯃꯍꯥꯛꯄꯨ ꯑꯋꯥꯕ ꯑꯗꯨꯗꯒꯤ ꯀꯟꯕꯤꯅꯕ ꯂꯥꯎꯗꯨꯅ ꯂꯩꯔꯝꯃꯤ꯫ ꯇꯥꯟꯖꯥ ꯑꯗꯨꯗ ꯁꯥꯙꯨ ꯑꯗꯨ ꯂꯥꯛꯂꯒ, "ꯅꯍꯥꯛꯅ ꯁꯣꯛꯄ ꯈꯨꯗꯤꯡꯃꯛ ꯁꯅꯥ ꯑꯣꯜꯂꯕ ꯃꯇꯨꯡꯗ ꯅꯍꯥꯛ ꯃꯥꯂꯦꯝ ꯑꯁꯤꯒꯤ ꯈ꯭ꯋꯥꯏꯗꯒꯤ ꯅꯨꯡꯉꯥꯏꯕ ꯃꯤꯁꯛ ꯍꯥꯏꯕꯗꯨ ꯑꯣꯏꯔꯕ꯭ꯔꯥ?" ꯍꯪꯂꯛꯂꯝꯃꯤ꯫ ꯅꯤꯡꯊꯧꯅ ꯃꯍꯥꯛ ꯍꯧꯖꯤꯛ ꯈ꯭ꯋꯥꯏꯗꯒꯤ ꯋꯥꯕ ꯃꯤꯁꯛ ꯑꯃ ꯑꯣꯏꯔꯦ ꯍꯥꯏꯖꯕꯒ ꯂꯣꯏꯅꯅ ꯁꯥꯙꯨ ꯑꯗꯨꯒꯤ ꯃꯈꯣꯡꯗ ꯇꯨꯔꯒ ꯍꯥꯏꯖꯔꯝꯃꯤ, "ꯑꯩꯍꯥꯛ ꯀꯔꯤ ꯑꯃꯠꯇ ꯄꯥꯝꯖꯗ꯭ꯔꯦ꯫ ꯑꯩꯒꯤ ꯂꯩꯖꯔꯤꯕ ꯁꯅꯥ ꯂꯨꯄꯥ ꯂꯟ ꯊꯨꯝ ꯄꯨꯝꯅꯃꯛ ꯊꯥꯗꯣꯛꯆꯔꯒꯦ꯫ ꯑꯩꯍꯥꯛꯀꯤ ꯁꯅꯥꯒꯤ ꯃꯨꯔꯇꯤ ꯑꯣꯟꯈ꯭ꯔꯕ ꯅꯨꯄꯤ ꯑꯃꯗꯤ ꯏꯆꯥꯅꯨꯄꯤ ꯑꯃꯨꯛ ꯍꯟꯅ ꯐꯪꯍꯟꯕꯤꯔꯣ꯫" ꯁꯥꯙꯨ ꯑꯗꯨꯅ, "ꯅꯍꯥꯛ ꯍꯥꯟꯅꯗꯒꯤꯗꯤ ꯍꯦꯟꯅ ꯁꯤꯡꯒꯠꯂꯦꯗꯅ" ꯍꯥꯏꯔꯒ ꯃꯍꯥꯛꯀꯤ ꯅꯨꯄꯤ ꯑꯃꯗꯤ ꯃꯆꯥꯅꯨꯄꯤ ꯑꯗꯣ ꯇꯥꯏꯕꯪ ꯃꯤ ꯑꯃꯨꯛ ꯑꯣꯟꯊꯣꯛꯄꯤꯔꯝꯃꯤ꯫ ꯅꯤꯡꯊꯧꯅ ꯃꯍꯥꯛꯀꯤ ꯅꯨꯡꯁꯤꯖꯔꯕꯤ ꯂꯣꯏꯅꯕꯤ ꯑꯃꯗꯤ ꯃꯆꯥꯅꯨꯄꯤ ꯑꯃꯨꯛ ꯐꯪꯖꯔꯦ, ꯑꯗꯨꯒ ꯄꯨꯟꯁꯤꯗ ꯑꯃꯨꯛ ꯀꯥꯎꯔꯔꯣꯏꯗꯕ ꯄꯔꯥ ꯑꯃꯁꯨ ꯇꯝꯍꯧꯔꯦ꯫ ꯀꯔꯤꯒꯨꯝꯕ ꯃꯇꯝꯗ ꯑꯩꯈꯣꯏꯅ ꯄꯥꯝꯂꯤꯕꯗꯨ ꯂꯣꯏꯅ ꯐꯪꯕ ꯃꯇꯝꯗ, ꯑꯩꯈꯣꯏꯅ ꯑꯄꯥꯝꯕ ꯐꯪꯗꯕꯒꯤ ꯑꯋꯥꯕ ꯑꯗꯨꯗꯒꯤ ꯍꯦꯟꯅ ꯋꯥꯕ ꯃꯥꯌꯣꯛꯅꯕꯁꯨ ꯌꯥꯏ꯫ ꯃꯁꯤ ꯊꯣꯛꯇꯕ ꯅꯠꯇꯦ꯫ ꯑꯩꯈꯣꯏꯅ ꯑꯄꯥꯝꯕ ꯈꯨꯗꯤꯡꯃꯛ ꯂꯣꯏꯅ ꯐꯪꯂꯒ ꯅꯨꯡꯉꯥꯏꯒꯅꯤ ꯈꯟꯕ ꯑꯆꯨꯝꯕ ꯅꯠꯇꯦ꯫